ꯌꯨꯔꯣ ꯀꯤꯗꯁ ꯄ꯭ꯔꯤ ꯁ꯭ꯀꯨꯜ ꯂꯪꯊꯕꯥꯜꯒꯤ 2025-26ꯀꯤ ꯑꯦꯗꯃꯤꯁꯟ ꯑꯣꯄꯟ ꯑꯣꯏꯖꯔꯦ꯫ ꯑꯐꯕ ꯑꯉꯥꯡ ꯑꯃ ꯑꯣꯏꯔꯛꯄꯗ ꯑꯉꯥꯡ ꯑꯗꯨꯅ ꯇꯝꯂꯤꯕ ꯁ꯭ꯀꯨꯜ ꯑꯗꯨꯒꯤ ꯃꯈꯥ ꯌꯥꯝꯅ ꯄꯣꯜꯂꯤ꯫ ꯌꯨꯔꯣ ꯀꯤꯗꯁ ꯂꯪꯊꯕꯥꯜꯅ ꯆꯥꯏꯜ ꯐ꯭ꯔꯦꯟꯂꯤ ꯑꯦꯟꯚꯥꯏꯔꯟꯃꯦꯟꯠ ꯑꯣꯏꯕ ꯃꯑꯣꯡꯗ ꯑꯉꯥꯡꯁꯤꯡꯕꯨ ꯇꯥꯛꯄꯤ ꯇꯝꯕꯤꯔꯤ꯫ ꯋꯦꯜ ꯇ꯭ꯔꯦꯟ ꯑꯣꯏꯔꯕ, ꯐ꯭ꯔꯦꯟꯂꯤ ꯑꯣꯏꯔꯕ ꯁ꯭ꯇꯥꯐꯁꯤꯡꯅ ꯃꯈꯣꯏꯕꯨ ꯀꯨꯞꯅ ꯅꯨꯡꯁꯤꯅ ꯂꯣꯏꯅꯔꯒ ꯂꯩꯃꯤꯟꯅꯩ꯫ ꯕꯤꯜꯗꯤꯡ ꯑꯃꯗ ꯀꯟꯐꯥꯏꯟ ꯇꯧꯔꯒ ꯑꯉꯥꯡꯁꯤꯡꯕꯨ ꯊꯝꯗꯦ꯫ ꯃꯥꯒꯤ ꯁ꯭ꯄꯦꯁꯤꯌꯁ ꯀꯦꯝꯄꯁ, ꯐ꯭ꯔꯦꯁ ꯑꯦꯟꯚꯥꯏꯔꯟꯃꯦꯟꯠ ꯑꯣꯏꯕ ꯃꯐꯝ ꯑꯣꯏꯕꯅ ꯑꯉꯥꯡꯁꯤꯡ ꯌꯥꯝꯅ ꯅꯨꯡꯉꯥꯏꯍꯜꯂꯤ, ꯑꯦꯛꯇꯤꯚ ꯑꯣꯏꯍꯜꯂꯤ꯫ ꯑꯉꯥꯡꯁꯤꯡꯕꯨ ꯑꯣꯜ ꯔꯥꯎꯟ ꯗꯦꯕꯂꯞꯃꯦꯟꯠꯇ ꯐꯣꯀꯁ ꯇꯧꯕ ꯑꯗꯨꯒꯨꯝꯕ ꯄ꯭ꯔꯤ ꯁ꯭ꯀꯨꯜꯅꯤ꯫ Personality development, yoga, sports, educational tour, summer camp, ꯃꯇꯝ ꯃꯇꯝꯒꯤ ꯐꯦꯁꯇꯤꯚꯦꯜꯁ, ꯁꯦꯂꯦꯕ꯭ꯔꯦꯁꯟꯁꯤꯡ ꯂꯣꯏꯅ ꯄꯥꯡꯊꯣꯛꯇꯨꯅ ꯈꯪꯍꯟꯕꯤꯗꯨꯅ ꯑꯉꯥꯡꯁꯤꯡꯕꯨ ꯃꯃꯤꯠ ꯃꯃꯥꯏ ꯁꯤꯡꯍꯜꯂꯤ꯫ ꯑꯉꯥꯡꯗ ꯃꯈꯜ ꯑꯃꯠꯇꯒꯤ ꯄ꯭ꯔꯦꯁꯔ ꯄꯤꯗꯅ ꯀ꯭ꯂꯥꯁ ꯑꯦꯛꯇꯤꯚꯤꯇꯤꯗ ꯕꯦꯁ ꯇꯧꯔꯒ ꯇꯥꯛꯄꯤꯕ ꯀꯔꯤꯀꯨꯂꯝ ꯑꯣꯏꯕꯅ ꯑꯉꯥꯡꯁꯤꯡꯗ ꯑꯦꯛꯁꯄꯤꯔꯤꯌꯦꯟꯁ ꯑꯃ ꯄꯤꯕꯤ꯫ ꯑꯗꯨꯅ ꯄꯦꯔꯦꯟꯁꯁꯤꯡꯅ ꯑꯃꯨꯛꯇꯪ ꯂꯥꯛꯄꯤꯗꯨꯅ ꯏꯆꯥꯁꯤꯡꯕꯨ ꯌꯨꯔꯣ ꯀꯤꯗꯁ ꯄ꯭ꯔꯤ ꯁ꯭ꯀꯨꯜꯗ ꯑꯦꯟꯔꯣꯜ ꯇꯧꯕꯤꯔꯒ ꯁ꯭ꯀꯨꯜ ꯑꯁꯤꯒꯤ ꯑꯦꯛꯁꯄꯤꯔꯤꯌꯦꯟꯁ ꯐꯪꯃꯤꯟꯅꯁꯤ꯫ ꯑꯗꯨꯒ ꯁ꯭ꯀꯨꯜꯁꯤꯗ ꯗꯦ ꯀꯦꯌꯔ ꯑꯃꯗꯤ ꯚꯦꯟ ꯁꯥꯔꯚꯤꯁꯀꯤ ꯈꯨꯗꯣꯡꯆꯥꯕ ꯂꯩꯒꯅꯤ꯫ ꯑꯩꯈꯣꯏꯒꯤ ꯑꯦꯗ꯭ꯔꯦꯁ: ꯂꯪꯊꯕꯥꯜ ꯃꯟꯇ꯭ꯔꯤꯈꯣꯡ ꯃꯌꯥꯏ ꯂꯩꯀꯥꯏ, ꯕꯤꯍꯥꯏꯟ ꯃꯅꯤꯄꯨꯔ ꯌꯨꯅꯤꯚꯔꯁꯤꯇꯤ꯫ Contact number 7005872322. ꯆꯍꯤ ꯑꯁꯤꯒꯤ, ꯍꯥꯏꯕꯗꯤ 2025 ꯑꯃꯗꯤ 2026ꯀꯤ ꯌꯨꯔꯣ ꯀꯤꯗꯁ ꯂꯪꯊꯕꯥꯜꯒꯤ ꯑꯦꯗꯃꯤꯁꯟ ꯍꯧꯖꯔꯦ꯫ ꯌꯨꯔꯣ ꯀꯤꯗ ꯂꯪꯊꯕꯥꯜꯒꯤ ꯁꯦꯁꯟ 2025-26ꯀꯤ ꯑꯦꯗꯃꯤꯁꯟ ꯑꯣꯄꯟ ꯑꯣꯏꯖꯔꯦ꯫ 2025 ꯑꯃꯗꯤ 2026ꯀꯤ ꯌꯨꯔꯣ ꯀꯤꯗꯁ ꯂꯪꯊꯕꯥꯜꯒꯤ ꯑꯦꯗꯃꯤꯁꯟ ꯍꯧꯖꯔꯦ꯫ ꯏꯆꯥꯁꯤꯡꯕꯨ ꯁꯨꯡꯁꯣꯏ ꯁꯣꯏꯗꯅ ꯄꯨꯕꯤꯔꯒ ꯌꯨꯔꯣ ꯀꯤꯗꯁꯁꯤꯗ ꯑꯦꯗꯃꯤꯁꯟ ꯇꯧꯕꯤꯌꯨ꯫ 2025 ꯑꯃꯗꯤ 2026ꯀꯤ ꯌꯨꯔꯣ ꯀꯤꯗꯁ ꯂꯪꯊꯕꯥꯜꯒꯤ ꯑꯦꯗꯃꯤꯁꯟ ꯑꯣꯄꯟ ꯑꯣꯏꯖꯔꯦ꯫